ꯑꯩꯈꯣꯏꯒꯤ ꯀꯨꯀꯤꯖꯣ ꯑꯥꯔꯝ ꯒ꯭ꯔꯨꯞꯀꯤ ꯃꯤꯑꯣꯏꯁꯤꯡꯒ ꯑꯩꯈꯣꯏ ꯅꯨꯃꯤꯠ ꯅꯤꯅꯤꯒꯤ ꯑꯣꯏꯕ ꯋꯥꯔꯤ ꯁꯥꯟꯅꯕꯒꯤ ꯃꯤꯐꯝ ꯄꯥꯡꯊꯣꯛꯈ꯭ꯔꯦ ꯃꯗꯨꯗ ꯑꯩꯈꯣꯏꯒꯤ ꯁꯦꯟꯇꯔꯒꯤ ꯃꯥꯏꯀꯩꯗꯒꯤꯗꯤ ꯑꯩꯈꯣꯏ ꯍꯥꯏꯔꯤꯕ ꯇꯣꯉꯥꯟꯕ ꯃꯈꯣꯏꯒꯤ ꯇꯣꯉꯥꯟꯕ ꯌꯨꯅꯤꯌꯟ ꯇꯦꯔꯤꯇꯔꯤꯒꯤ ꯂꯩꯉꯥꯛ ꯑꯃ ꯑꯩꯈꯣꯏꯒꯤ ꯇꯧꯔꯤꯕ ꯗꯤꯃꯥꯟ ꯑꯁꯦ ꯑꯩꯈꯣꯏ ꯃꯣꯏ ꯃꯄꯨꯡ ꯐꯥꯍꯜꯂꯣꯏ ꯑꯗꯨꯒ ꯃꯁꯤꯗ ꯁꯄꯣꯔꯠ ꯇꯧꯗꯦ ꯁꯧꯒꯠꯇꯦ ꯍꯥꯏꯕ ꯋꯥꯐꯝ ꯑꯃꯈꯛꯇꯤ ꯊꯝꯕ ꯑꯣꯖꯥ ꯃꯁꯤ ꯃꯃꯥꯡꯗꯒꯤ ꯍꯧꯅ ꯀꯌꯥꯔꯛ ꯍꯟꯅ ꯃꯤꯐꯝ ꯄꯥꯡꯊꯣꯛꯈ꯭ꯔꯕꯁꯨ ꯍꯥꯏꯔꯤꯕ ꯌꯨꯅꯤꯌꯟ ꯇꯦꯔꯤꯇꯔꯤꯒꯤ ꯋꯥꯐꯝ ꯑꯁꯤꯗ ꯁꯧꯒꯠꯇꯦ ꯑꯃꯗꯤ ꯃꯁꯤꯗ ꯄꯤꯔꯣꯏ ꯍꯥꯏꯕ ꯋꯥꯐꯝꯗꯤ ꯑꯩꯈꯣꯏ ꯑꯗꯨꯃꯛ ꯍꯥꯏꯔꯒ ꯂꯩꯈ꯭ꯔꯕꯅꯤ ꯑꯗꯨꯕꯨ ꯁꯥꯟꯅꯔꯛꯈꯤꯕ ꯋꯥꯔꯤ ꯈꯨꯗꯤꯡꯃꯛꯇ ꯉꯁꯤ ꯐꯥꯎꯕꯗ ꯃꯄꯨꯡ ꯑꯃꯠꯇ ꯐꯥꯗ꯭ꯔꯕ꯭ꯔꯥ ꯑꯩꯈꯣꯏꯒꯤ ꯇꯥꯜꯂꯤꯕ ꯗꯤꯃꯥꯟꯁꯤꯡ ꯑꯁꯤ ꯄꯤꯔꯔꯣꯏ ꯍꯥꯏꯔꯒꯗꯤ ꯍꯧꯖꯤꯛ ꯍꯧꯖꯤꯛ ꯂꯩꯔꯤꯕ ꯁꯤꯆꯨꯋꯦꯁꯟꯁꯤꯗ ꯀꯔꯤ ꯈꯣꯡꯊꯥꯡ ꯄꯥꯏꯈꯠꯄ ꯌꯥꯕꯒꯦ ꯍꯥꯏꯕꯗꯨ ꯈꯟꯅꯔꯒ ꯑꯊꯨꯕꯗ ꯄꯥꯏꯈꯠꯄꯤꯗꯕ꯭ꯔꯥ ꯍꯥꯏꯕꯁꯤ ꯃꯁꯤ ꯍꯧꯖꯤꯛ ꯐꯥꯎꯕ ꯑꯗꯨꯝ ꯋꯥꯔꯤ ꯁꯥꯟꯅꯔꯒ ꯑꯩꯈꯣꯏ ꯌꯨꯅꯤꯌꯟ ꯇꯦꯔꯤꯇꯔꯤꯗ ꯑꯩꯈꯣꯏ ꯁꯧꯒꯠꯇꯦ ꯍꯥꯏꯔꯒ ꯂꯩꯔꯒ ꯑꯩꯈꯣꯏꯒꯤ ꯍꯣꯝ ꯃꯤꯅꯤꯁꯇ꯭ꯔꯤꯅ ꯑꯩꯈꯣꯏꯒꯤ ꯃꯅꯤꯄꯨꯔꯁꯦ ꯁꯝꯅ ꯍꯥꯏꯔꯕꯗ ꯃꯆꯦ ꯇꯥꯅ ꯊꯨꯒꯥꯏꯕꯗ ꯃꯁꯤ ꯑꯔꯣꯟꯕ ꯂꯥꯂꯣꯡ ꯑꯃ ꯁꯤꯖꯤꯟꯅꯔꯕ꯭ꯔꯥ ꯍꯥꯏꯕꯁꯤꯅꯤ ꯃꯤꯌꯥꯝꯒꯤ ꯆꯤꯡꯅꯕ ꯂꯩꯔꯝꯕꯁꯤꯡ ꯑꯗꯨ ꯇꯞꯅ ꯇꯞꯅ ꯁꯨꯝ ꯑꯣꯏꯔꯛꯀꯗꯧꯔꯤꯕ꯭ꯔꯥ ꯍꯥꯏꯕꯁꯤ ꯑꯣꯖꯥ ꯀꯃꯥꯏꯅ ꯊꯝꯕꯤꯅꯤꯡꯉꯦ ꯁ꯭ꯋꯥꯏ ꯃꯇꯥꯡꯗꯗꯤ ꯃꯁꯤ ꯃꯇꯥꯡꯒꯤ ꯌꯥꯝ ꯆꯨꯝꯃꯦ ꯑꯩꯈꯣꯏꯒꯤ ꯄꯤꯔꯣꯏ ꯌꯥꯔꯣꯏ ꯍꯥꯏꯗꯤ ꯀꯩꯗꯧꯕꯩ ꯋꯥꯔꯤ ꯁꯥꯟꯅꯕ ꯊꯨꯒꯦ ꯑꯜꯇꯔꯅꯦꯇꯤꯚ ꯑꯃꯗ ꯁꯥꯟꯅꯒꯗꯧ ꯅꯠꯇ꯭ꯔꯣ ꯁꯤꯒꯤ ꯑꯦꯅꯤ ꯑꯦꯖꯦꯟꯗꯥ ꯋꯥꯔꯤ ꯁꯥꯟꯅꯕ ꯃꯇꯝꯗ ꯑꯩꯈꯣꯏꯒꯤ ꯁꯦꯄꯔꯦꯠ ꯑꯦꯗꯃꯤꯅꯤꯁꯇ꯭ꯔꯦꯁꯟ ꯅꯠꯇ꯭ꯔꯒ ꯌꯨꯅꯤꯌꯟ ꯇꯦꯔꯤꯇꯣꯔꯤ ꯑꯃ ꯄꯤꯌꯨ ꯍꯥꯏꯕ ꯗꯤꯃꯥꯟꯁꯦ ꯑꯗꯨꯝ ꯌꯥꯎꯔ ꯂꯥꯛꯑꯗꯤ ꯑꯗꯨ ꯗꯤꯃꯥꯟꯗꯨ ꯅꯣꯏ ꯄꯤꯔꯣꯏꯗꯧꯕꯅꯤ ꯑꯗꯨꯅ ꯃꯗꯨꯒꯤ ꯗꯤꯃꯥꯟꯗꯨꯗꯤ ꯇꯧꯔꯛꯑꯅꯨ ꯌꯥꯝ ꯀ꯭ꯂꯤꯌꯔ ꯀꯠ ꯑꯣꯏꯅ ꯍꯥꯏꯕ ꯑꯃ ꯆꯪꯉꯦ ꯑꯗꯨ ꯍꯥꯏꯗ꯭ꯔꯒꯁꯨ ꯑꯗꯨꯒꯤ ꯑꯦꯖꯦꯟꯗꯥꯗꯨ ꯌꯥꯎꯍꯜꯂꯒ ꯁꯨꯝ ꯋꯥꯔꯤ ꯁꯥꯕꯁꯤꯅꯗꯤ ꯀꯔꯤꯒꯨꯝꯕ ꯁꯤꯆꯨꯋꯦꯁꯟ ꯑꯃ ꯑꯩꯈꯣꯏꯁꯦ ꯀꯔꯝꯕ ꯃꯇꯝꯗ ꯊꯨꯒꯥꯏꯁꯤꯒꯦ ꯀꯃꯥꯏꯅ ꯊꯨꯒꯥꯏꯁꯤꯒꯦ ꯃꯌꯥꯝꯒꯤ ꯀꯩꯅꯣꯅ ꯀꯔꯤ ꯂꯥꯛꯀꯦ ꯃꯌꯥꯝꯒꯤ ꯑꯣꯄꯤꯅꯤꯌꯟꯅ ꯀꯔꯤ ꯂꯥꯛꯏ ꯑꯗꯨꯒ ꯑꯩꯈꯣꯏ ꯈꯨꯗꯛꯇ ꯍꯦꯛꯇ ꯇꯧꯁꯟꯕ ꯃꯇꯝꯗ ꯀꯔꯤ ꯈꯨꯗꯣꯡꯊꯤꯕ ꯊꯦꯡꯅꯒꯅꯤꯒ ꯍꯥꯏꯕꯒꯤ ꯃꯗꯨ ꯏꯝꯄꯦꯛ ꯑꯦꯁꯦꯁꯃꯦꯟ ꯇꯧꯅꯅꯕꯒꯤ ꯀꯩꯅꯣ ꯑꯃ ꯄ꯭ꯂꯥꯟ ꯑꯃ ꯒꯦꯝ ꯄ꯭ꯂꯥꯟ ꯑꯃ ꯁꯨꯝ ꯇꯧꯕ ꯃꯥꯜꯂꯦ ꯑꯗ ꯌꯥꯔꯣꯏ ꯍꯥꯏꯗꯤ ꯆꯞ ꯆꯥꯅ ꯌꯥꯔꯣꯏ ꯍꯥꯏꯒꯗꯕꯅꯤ ꯌꯥꯔꯣꯏ ꯑꯗꯨ ꯌꯥꯝ ꯀ꯭ꯂꯤꯌꯔ ꯑꯣꯏꯅ ꯅꯣꯏ ꯁꯤꯒꯨꯝꯕ ꯋꯥꯇꯪ ꯁꯨꯝ ꯄꯨꯈꯠꯂꯝꯕ ꯁꯤ ꯋꯥꯔꯤ ꯁꯥꯟꯅꯕ ꯌꯥꯔꯣꯏ ꯅꯣꯏꯅ ꯇꯧꯔꯤꯁꯤ ꯂꯥꯜꯂꯤꯁꯦ ꯆꯞ ꯆꯥꯅ ꯍꯥꯏꯒꯗꯕꯅꯤ ꯑꯗꯨ ꯍꯥꯏꯗꯗꯅ ꯑꯦꯖꯦꯟꯗꯥꯗꯣ ꯌꯥꯎꯍꯜꯂ ꯁꯨꯝ ꯋꯥꯔꯤ ꯁꯥꯟꯅꯤ ꯌꯥꯔꯣꯏ ꯌꯥꯔꯣꯏꯁꯤ ꯀꯌꯥꯔꯛ ꯍꯥꯏꯈꯤꯒꯗꯒꯦ ꯍꯥꯏꯕ ꯁꯣꯟꯅꯅ ꯌꯥꯔꯣꯏ ꯑꯩꯈꯣꯏꯗꯅ ꯌꯥꯔꯣꯏꯅ ꯍꯥꯏꯌꯦꯅ ꯍꯥꯏꯕ ꯑꯗꯨꯒ ꯃꯣꯏꯔꯣꯝꯗꯅ ꯉꯥꯏꯈꯣ ꯈꯟꯅꯈꯤꯁꯦꯅ ꯍꯥꯏꯔꯒ ꯊꯝꯕꯒꯤ ꯃꯑꯣꯡ ꯃꯥꯟꯕ ꯑꯃ ꯌꯥꯎꯔꯤ ꯃꯁꯤ ꯇꯣꯛꯀꯗꯕꯅꯤ ꯁꯨꯃꯥꯏꯅ ꯇ꯭ꯔꯥꯟꯁꯄꯦꯔꯦꯟ ꯑꯣꯏꯗꯕ ꯃꯕꯨꯛꯆꯦꯜ ꯁꯦꯡꯗꯕ ꯑꯦꯀꯥꯎꯟꯇꯦꯕꯜ ꯑꯣꯏꯗꯕ ꯁꯨꯝꯕ ꯃꯈꯜꯒꯤ ꯋꯥꯔꯤ ꯈꯨꯁꯥꯟꯅꯁꯦ ꯃꯁꯤ ꯏꯟꯗꯤꯌꯥ ꯒꯣꯔꯃꯦꯟꯅ ꯌꯥꯝ ꯁꯥꯡꯅ ꯇꯧꯕ ꯄ꯭ꯔꯦꯛꯇꯤꯁ ꯑꯃ ꯑꯣꯏꯅ ꯁꯨꯝ ꯂꯥꯛꯑꯦ ꯃꯁꯤ ꯌꯥꯔꯤꯉꯩ ꯇꯧꯔꯣꯏꯗꯕꯅꯤ ꯏꯟꯗꯤꯌꯥ ꯒꯣꯔꯃꯦꯟ ꯊꯃꯣꯏ ꯁꯦꯡꯅ ꯇꯥꯜꯂꯤꯕ ꯃꯤꯑꯣꯏꯁꯤꯡꯗꯨꯗ ꯐꯖꯅ ꯃꯁꯤ ꯌꯥꯔꯣꯏꯗꯤ ꯌꯥꯝ ꯀ꯭ꯂꯤꯌꯔ ꯑꯣꯏꯅ ꯍꯥꯏꯒꯗꯕꯅꯤ ꯅꯠꯇ꯭ꯔꯒꯗꯤ ꯃꯁꯤꯒꯤ ꯃꯔꯨꯝꯗ ꯀꯔꯤꯒꯨꯝꯕ ꯑꯃ ꯌꯥꯎꯔꯤ ꯍꯥꯏꯕꯁꯦ ꯑꯩꯈꯣꯏ ꯄꯨꯝꯅꯃꯛꯀꯤ ꯆꯤꯡꯅꯕꯁꯦ ꯅꯣꯡꯃ ꯃꯌꯦꯛ ꯁꯦꯡꯅ ꯌꯦꯡꯅ ꯁꯣꯏꯅ